ꯃꯌꯥꯝ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯝꯕꯝ꯫ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯒꯤ ꯍꯧꯖꯤꯛ ꯂꯩꯔꯤꯕ ꯐꯤꯕꯝ ꯑꯁꯤꯗ ꯃꯅꯤꯄꯨꯔꯗ ꯑꯊꯨꯕꯗ ꯍꯥꯏꯕ ꯇꯥꯔꯦ, ꯅꯠꯇ꯭ꯔꯒ ꯃꯇꯝ ꯈꯔꯁꯤꯒꯤ ꯃꯅꯨꯡ ꯑꯁꯤꯗ ꯑꯦꯁꯦꯝꯕ꯭ꯂꯤꯁꯤ ꯁꯁꯄꯦꯟꯗꯦꯗ ꯑꯦꯅꯤꯃꯦꯁꯟꯗ ꯊꯝꯃꯛꯄ ꯍꯥꯏꯕ ꯇꯥꯔꯦ, ꯃꯗꯨꯒꯤ ꯃꯑꯣꯡꯗ ꯂꯥꯛꯀꯗꯧꯔꯤꯕ꯭ꯔꯥ, ꯅꯠꯇ꯭ꯔꯒ ꯄ꯭ꯔꯁꯤꯗꯦꯟꯠ ꯔꯨꯜ ꯂꯥꯛꯀꯗꯧꯔꯤꯕ꯭ꯔꯥ, ꯅꯠꯇ꯭ꯔꯒꯅ ꯑꯥꯐꯁꯄꯥꯁꯨ ꯏꯟꯁꯤꯜꯂꯛꯄ ꯌꯥꯕꯒꯤ, ꯍꯥꯏꯕꯗꯤ ꯍꯧꯖꯤꯛ ꯑꯥꯐꯁꯄꯥꯁꯤꯒꯤ ꯃꯈꯥꯗ ꯃꯅꯤꯄꯨꯔ ꯄꯨꯝꯕꯗ ꯑꯦꯛꯁꯇꯦꯟ ꯇꯧ ꯇꯥꯔꯒꯁꯨ ꯑꯩꯈꯣꯏꯒꯤ ꯄꯨꯂꯤꯁ ꯁ꯭ꯇꯦꯁꯟ 19ꯅ ꯀꯣꯟꯕ ꯃꯐꯝ ꯍꯥꯏꯕ ꯇꯥꯔꯦ, ꯚꯦꯂꯤꯒꯤ ꯑꯌꯥꯝꯕ ꯁꯔꯨꯛꯁꯤꯡꯗꯗꯤ ꯑꯥꯐꯁꯄꯥꯒꯤ ꯗꯤꯁꯇꯔꯕ ꯑꯦꯔꯤꯌꯥ ꯁ꯭ꯇꯦꯇꯁꯁꯦ ꯂꯥꯎꯊꯣꯛꯇꯦ꯫ ꯍꯟꯗꯛ ꯔꯤꯚꯥꯏꯁ ꯇꯧꯕ ꯃꯇꯝ, ꯊꯥ 6ꯀꯤ ꯔꯤꯚꯥꯏꯁ ꯇꯧꯕ ꯃꯇꯝꯗꯁꯨ ꯍꯥꯏꯔꯤꯕ ꯄꯨꯂꯤꯁ ꯁ꯭ꯇꯦꯁꯟ 19ꯒꯤ ꯃꯈꯥꯗ ꯂꯩꯕ ꯑꯦꯔꯤꯌꯥꯁꯤꯡꯗꯤ ꯌꯥꯎꯗꯦ꯫ ꯃꯗꯨꯒꯤꯗꯃꯛꯇ ꯄꯦꯟꯗꯕꯁꯨ ꯆꯤꯡꯒꯤ ꯃꯐꯝꯗꯒꯤ ꯐꯣꯡꯗꯣꯛꯄ ꯃꯌꯥꯝꯁꯨ ꯂꯩꯔꯤ꯫ ꯑꯗꯨꯕꯨ ꯍꯥꯏꯔꯤꯕꯁꯤ ꯇꯝꯄꯥꯛꯀꯤ ꯃꯐꯝꯗ ꯏꯔꯥꯡ ꯌꯥꯝꯅ ꯊꯣꯛꯄꯁꯤꯅ ꯃꯔꯝ ꯑꯣꯏꯔꯒ ꯍꯧꯖꯤꯛꯁꯤ ꯆꯪꯁꯤꯜꯂꯤꯕ ꯇꯣꯉꯥꯟ ꯇꯣꯉꯥꯟꯕ ꯈꯣꯡꯖꯪ ꯍꯥꯏꯕ ꯇꯥꯔꯦ, ꯂꯦꯞꯇꯅ ꯅꯨꯡꯗꯥꯡ ꯑꯃꯗꯤ ꯅꯨꯡꯊꯤꯟꯒꯤ ꯃꯇꯝꯗ ꯊꯣꯛꯏꯕ ꯚꯥꯏꯂꯦꯟꯁ ꯍꯥꯏꯒꯗ꯭ꯔꯥ, ꯅꯠꯇ꯭ꯔꯒ ꯏꯔꯥꯡ ꯍꯥꯏꯕ ꯇꯥꯔꯦ, ꯑꯦꯖꯤꯇꯦꯁꯟꯁꯤꯗ ꯑꯩꯈꯣꯏꯒꯤ ꯐꯨꯕ ꯆꯩꯕ, ꯅꯣꯡꯃꯩ ꯀꯥꯞꯄ, ꯅꯠꯇ꯭ꯔꯒ ꯇꯤꯌꯔ ꯒ꯭ꯌꯥꯁꯅꯆꯤꯡꯕ ꯀꯥꯞꯄ, ꯁ꯭ꯃꯣꯛ ꯕꯣꯝ ꯂꯪꯁꯤꯟꯕ ꯈꯣꯠꯆꯤꯟꯕꯒꯤ ꯊꯧꯗꯣꯛ ꯋꯥꯊꯣꯛ ꯃꯌꯥꯝꯁꯦ ꯅꯨꯡꯇꯤꯒꯤ ꯁꯨꯝ ꯇꯧꯁꯤꯜꯂꯛ ꯇꯥꯔꯒꯗꯤ, ꯁꯤꯒꯤ ꯐꯤꯕꯝꯁꯤꯗ ꯂꯩ ꯇꯥꯔꯒꯗꯤ ꯚꯦꯂꯤꯁꯦ ꯇꯔꯃꯣꯏꯜꯗꯤ ꯂꯩꯔꯦ, ꯚꯦꯂꯤꯁꯦ ꯍꯥꯏꯂꯤ ꯗꯤꯁꯇꯔꯕ ꯑꯣꯏꯔꯦ꯫ ꯑꯗꯨ ꯑꯣꯏꯇꯥꯔꯒꯗꯤ ꯍꯥꯏꯔꯤꯕ ꯃꯈꯜꯒꯤ ꯂꯩꯖꯔꯤꯕ ꯂꯩꯉꯥꯛꯁꯤꯅ ꯀꯩꯝꯇ ꯀꯟꯇ꯭ꯔꯣꯜ ꯇꯧꯕ ꯉꯝꯗ꯭ꯔꯦ꯫ ꯑꯗꯨꯅ ꯂꯩꯉꯥꯛ ꯂꯩꯕꯒꯤ ꯃꯊꯧ ꯇꯥꯗ꯭ꯔꯦ꯫ Therefore, ꯂꯩꯉꯥꯛꯁꯤꯗ ꯄ꯭ꯔꯁꯤꯗꯦꯟꯠ ꯔꯨꯜ ꯊꯝꯖꯤꯜꯂꯛꯄ ꯑꯃ꯫ ꯑꯗꯨꯕꯨ ꯂꯩꯉꯥꯛꯁꯦ ꯃꯅꯤꯄꯨꯔꯗ ꯂꯩꯔꯤꯁꯤ BJPꯒꯤ ꯂꯩꯉꯥꯛꯅꯤ꯫ ꯑꯗꯨ ꯑꯣꯏꯇꯥꯔꯗꯤ BJPꯒꯤ ꯁꯦꯟꯇꯔꯗ ꯂꯩꯕ ꯂꯩꯉꯥꯛꯅ ꯁ꯭ꯇꯦꯠꯇ ꯄ꯭ꯔꯁꯤꯗꯦꯟꯠ ꯔꯨꯜ ꯊꯝꯕ ꯄꯥꯝꯗꯕꯅꯤꯅ ꯃꯇꯝ ꯈꯔꯒꯤ ꯑꯣꯏꯅ ꯁꯁꯄꯦꯟꯗꯦꯗ ꯑꯦꯅꯤꯃꯦꯁꯟꯗ ꯍꯥꯏꯕ ꯇꯥꯔꯦ, ꯑꯦꯁꯦꯝꯕ꯭ꯂꯤꯁꯤ ꯊꯝꯈꯤꯕꯒꯤ ꯐꯤꯕꯝ ꯂꯥꯛꯀꯗꯧꯔꯤꯕ꯭ꯔꯥ? ꯑꯗꯨ ꯏꯔꯥꯡꯁꯦ ꯁꯨꯝ ꯀꯟꯁꯤꯜꯂꯛ ꯇꯥꯔꯒꯗꯤ, ꯃꯁꯤ ꯅꯣꯡꯃꯩ ꯀꯥꯞꯅꯕ ꯈꯣꯠꯄꯒ ꯌꯥꯎꯁꯤꯜꯂꯛ ꯇꯥꯔꯒꯗꯤ, ꯃꯗꯨꯗ ꯉꯁꯥꯏꯒꯤ ꯑꯥꯐꯁꯄꯥꯁꯤ, ꯗꯤꯁꯇꯔꯕ ꯑꯦꯔꯤꯌꯥ ꯁ꯭ꯇꯦꯇꯁꯁꯦ ꯑꯦꯛꯁꯇꯦꯟ ꯇꯧꯔꯛꯄꯒꯤ ꯐꯤꯕꯝꯅꯆꯤꯡꯕ ꯂꯥꯛꯀꯗꯧꯔꯤꯕ꯭ꯔꯥ? ꯑꯗꯨ ꯑꯣꯏꯇꯥꯔꯗꯤ ꯆꯪꯁꯤꯜꯂꯤꯕ ꯈꯣꯡꯖꯪꯁꯤꯒꯤ ꯃꯥꯏꯑꯣꯟꯁꯤ ꯈꯤꯇꯪ ꯃꯌꯥꯝꯅ ꯈꯟꯊꯕ ꯃꯊꯧ ꯇꯥꯕ꯭ꯔꯥ? ꯀꯔꯝ ꯍꯥꯏ ꯇꯧꯔꯒꯗꯤ ꯈꯣꯡꯖꯪ ꯆꯪꯁꯤꯟꯗꯕꯁꯨ ꯌꯥꯗꯦ, ꯑꯗꯨꯕꯨ ꯀꯔꯝꯅ ꯆꯪꯁꯤꯜꯂꯒꯗꯤ ꯌꯥꯝꯅ ꯗꯤꯁꯇꯔꯕ ꯑꯣꯏꯔꯕ ꯃꯑꯣꯡꯗ, ꯌꯥꯝꯅ ꯚꯥꯏꯂꯦꯟꯠ ꯑꯣꯏꯔꯕ ꯃꯑꯣꯡꯗ ꯏꯝꯐꯥꯜ ꯚꯦꯂꯤꯁꯦ ꯂꯩꯔꯕ꯭ꯔꯥ ꯍꯥꯏꯕꯒꯤ ꯅꯣꯁꯟ ꯑꯃ ꯃꯄꯥꯟꯗ ꯆꯠꯍꯜꯂꯤꯕ, ꯑꯗꯨꯒ ꯃꯔꯨꯑꯣꯏꯅ ꯂꯩꯔꯦ ꯍꯥꯏꯅ ꯁꯟꯗꯣꯛꯄ ꯃꯌꯥꯝ ꯑꯃꯁꯨ ꯂꯩ ꯍꯥꯏꯇꯥꯔꯦ꯫ ꯚꯦꯂꯤꯁꯤ ꯌꯦꯡꯉꯨ, ꯂꯨꯛ ꯑꯦꯠ ꯚꯦꯂꯤ, ꯃꯅꯤꯄꯨꯔ ꯚꯦꯂꯤꯗꯤ ꯑꯩꯈꯣꯏ ꯌꯥꯎꯗ꯭ꯔꯒꯁꯨ ꯃꯁꯥ ꯃꯊꯟꯇ ꯏꯔꯥꯡ ꯄꯪꯇꯧꯗ ꯇꯧꯕ ꯑꯗꯨꯝꯕ ꯃꯐꯝꯅꯤ꯫ ꯑꯗꯨꯅ ꯏꯔꯥꯡ ꯌꯥꯝꯅ ꯄꯥꯝꯃꯤꯁꯦ ꯀꯅꯥꯅꯣ, ꯏꯔꯥꯡ ꯇꯧꯔꯤꯁꯦ ꯀꯅꯥꯅꯣ, ꯍꯧꯔꯝꯗꯣꯏꯁꯦ ꯀꯅꯥꯅꯣ ꯌꯦꯡꯉꯨ ꯀꯥꯏꯅ ꯏꯟꯗꯥꯏꯔꯦꯛꯂꯤ ꯀ꯭ꯋꯦꯁꯆꯟ ꯍꯪꯉꯒ ꯃꯤꯉꯣꯟꯗ ꯄ꯭ꯔꯣꯚꯣꯛ ꯇꯧꯕ ꯌꯥꯝ ꯌꯥꯎꯔꯤꯅꯤ꯫ ꯂꯥꯟꯅ ꯃꯥꯂꯦꯝ ꯄꯨꯝꯕꯗ ꯁꯟꯗꯣꯛꯏꯅꯤ ꯍꯥꯏꯇꯥꯔꯦ꯫ ꯍꯧꯖꯤꯛꯇꯤ ꯏꯟꯐꯣꯔꯃꯦꯁꯟ ꯋꯥꯔꯐꯦꯌꯔꯒꯤ ꯃꯇꯝꯅꯤ, ꯁꯣꯁꯤꯌꯦꯜ ꯃꯤꯗꯤꯌꯥꯗ, ꯃꯔꯨꯑꯣꯏꯅ ꯇ꯭ꯋꯤꯇꯔꯗ ꯀꯔꯤꯗ ꯁꯟꯗꯣꯛꯏ ꯃꯌꯥꯝꯁꯤ, ꯃꯁꯤꯁꯨ ꯑꯩꯈꯣꯏꯅ ꯆꯦꯛ ꯑꯦꯟ ꯕꯦꯂꯦꯟꯁ ꯇꯧꯕ ꯃꯊꯧ ꯇꯥꯏ꯫ ꯃꯔꯝ ꯑꯗꯨꯅ ꯍꯧꯖꯤꯛ ꯂꯩꯔꯤꯕ ꯐꯤꯕꯝ ꯑꯁꯤꯗ suspended animation or PR or disturbed area status under AFSPAꯅꯆꯤꯡꯕ ꯂꯥꯛꯄ ꯌꯥꯕꯒꯤ ꯔꯨꯝꯁꯤꯡ ꯂꯩꯕ꯭ꯔꯥ? Note only ꯏꯔꯥꯡ ꯊꯣꯛꯄ ꯈꯛꯇ ꯅꯠꯇꯦ, ꯏꯔꯥꯡ ꯊꯣꯛꯄ ꯅꯠꯇꯕꯤꯗ ꯍꯧꯖꯤꯛ ꯍꯥꯏꯔꯤꯁꯤ ꯁꯦꯞꯇꯦꯝꯕꯔꯒꯤ ꯇꯥꯡ 1ꯗ ꯁꯨ ꯒ꯭ꯔꯨꯞꯁꯤꯡꯒ ꯁꯦꯟꯇꯔꯒ, ꯃꯔꯨꯑꯣꯏꯅ AK ꯃꯤꯁ꯭ꯔꯥꯅ ꯂꯨꯆꯤꯡꯕ ꯇꯤꯝꯒ ꯋꯥꯔꯤ ꯁꯥꯟꯅꯕ ꯃꯇꯝꯗ ꯃꯈꯣꯏꯅ ꯆꯦ ꯄꯤꯁꯟꯈ꯭ꯔꯦ꯫ ꯃꯈꯣꯏꯅ ꯍꯥꯏꯔꯤꯁꯤ ꯄꯨꯗꯨꯆꯦꯔꯤꯒꯨꯝꯕ ꯌꯨꯅꯤꯌꯟ ꯇꯦꯔꯤꯇꯣꯔꯤꯒꯤ ꯃꯑꯣꯡꯗ ꯃꯈꯣꯏꯒꯤꯁꯤ ꯄꯤꯕꯤꯌꯨ, ꯀꯨꯀꯤ ꯗꯣꯃꯤꯅꯦꯇꯦꯗ ꯑꯦꯔꯤꯌꯥꯁꯤꯡ ꯑꯁꯤꯒꯤ ꯄꯨꯗꯨꯆꯦꯔꯤꯒꯤ ꯁ꯭ꯇꯥꯏꯜꯗ ꯄꯤꯕꯤꯌꯨ ꯍꯥꯏ꯫ ꯄꯨꯗꯨꯆꯦꯔꯤꯒꯤ ꯁ꯭ꯇꯥꯏꯜꯗ ꯄꯤꯕ ꯍꯥꯏꯕꯁꯤ ꯀꯩꯅꯣ? ꯄꯨꯗꯨꯆꯦꯔꯤꯒꯤ ꯌꯨꯅꯤꯌꯟ ꯇꯦꯔꯤꯇꯣꯔꯤꯁꯤ ꯀꯃꯥꯏꯅ ꯇꯧꯒꯦ ꯍꯥꯏꯕ ꯃꯇꯝꯗ, ꯃꯈꯣꯏꯒꯤ ꯏꯂꯦꯛꯇꯦꯗ ꯒꯚꯔꯟꯃꯦꯟꯠꯁꯨ ꯂꯩ, ꯃꯈꯣꯏꯁꯨ ꯏꯂꯦꯛꯁꯟ ꯇꯧꯅꯤ, ꯒꯚꯔꯟꯃꯦꯟꯠ ꯂꯩꯒꯅꯤ꯫ ꯑꯗꯨꯕꯨ ꯄꯨꯗꯨꯆꯦꯔꯤꯗꯁꯨ ꯗꯤꯁꯇ꯭ꯔꯤꯛ ꯃꯔꯤ ꯂꯩ ꯍꯥꯏꯕ ꯇꯥꯔꯦ꯫ ꯍꯥꯏꯔꯤꯕ ꯗꯤꯁꯇ꯭ꯔꯤꯛ ꯃꯔꯤꯁꯦ, ꯗꯤꯁꯇ꯭ꯔꯤꯛ ꯑꯃꯅ ꯑꯟꯙ꯭ꯔ ꯄ꯭ꯔꯗꯦꯁꯇ ꯂꯩꯕ, ꯗꯤꯁꯇ꯭ꯔꯤꯛ ꯑꯅꯤꯅ ꯇꯥꯃꯤꯜ ꯅꯥꯗꯨꯗ ꯂꯩꯕ, ꯗꯤꯁꯇ꯭ꯔꯤꯛ ꯑꯃꯅ ꯀꯦꯔꯂꯥꯗ ꯍꯥꯏꯕ ꯇꯥꯔꯦ꯫ ꯇꯣꯉꯥꯟ ꯇꯣꯉꯥꯟꯕ ꯁ꯭ꯇꯦꯠꯇ ꯃꯥꯒꯤ ꯗꯤꯁꯇ꯭ꯔꯤꯛ ꯃꯔꯤ ꯂꯩ ꯍꯥꯏꯇꯥꯔꯦ꯫ ꯑꯗꯨꯅ ꯇꯣꯉꯥꯟ ꯇꯣꯉꯥꯟꯕ ꯗꯤꯁꯇ꯭ꯔꯤꯛꯇ ꯂꯩꯕ ꯗꯤꯁꯇ꯭ꯔꯤꯛ ꯃꯔꯤꯁꯤꯒꯤ ꯄꯨꯟꯁꯤꯜꯂꯒ ꯑꯄꯨꯟꯕ ꯌꯨꯅꯤꯐꯥꯏ ꯌꯨꯅꯤꯌꯟ ꯇꯦꯔꯤꯇꯣꯔꯤ ꯄꯨꯗꯨꯆꯦꯔꯤ ꯍꯥꯏꯅ ꯑꯃ ꯂꯩ꯫ ꯑꯗꯨꯃꯥꯏꯅ ꯇꯧꯗꯅ ꯑꯩꯈꯣꯏꯒꯤ ꯀꯥꯡꯄꯣꯛꯄꯤ, ꯆꯨꯔꯆꯥꯟꯄꯨꯔ, ꯐꯦꯔꯖꯣꯜ, ꯆꯥꯟꯗꯦꯜ, ꯇꯦꯡꯅꯧꯄꯜ ꯍꯥꯏꯔꯤꯕ ꯃꯐꯝꯁꯤꯡꯁꯦ ꯇꯣꯉꯥꯟ ꯇꯣꯉꯥꯟꯕ ꯑꯦꯔꯤꯌꯥꯗ ꯂꯩꯕꯅꯤꯅ, ꯍꯥꯏꯔꯤꯕ ꯃꯐꯝꯁꯤꯡ ꯑꯁꯤꯒꯤꯁꯨ ꯄꯨꯗꯨꯆꯦꯔꯤ ꯁ꯭ꯇꯥꯏꯜꯗ ꯌꯨꯅꯤꯌꯟ ꯇꯦꯔꯤꯇꯣꯔꯤ ꯄꯤꯕꯤꯌꯨ ꯍꯥꯏꯕꯒꯤ ꯆꯦ ꯄꯤꯁꯤꯟꯈ꯭ꯔꯦ꯫ ꯍꯥꯏꯔꯤꯕ ꯆꯦꯁꯤ AK ꯃꯤꯁ꯭ꯔꯥꯅ ꯌꯨꯅꯤꯌꯟ ꯍꯣꯝ ꯃꯤꯅꯤꯁꯇꯔꯗꯁꯨ ꯐꯥꯏꯜꯁꯦ ꯊꯥꯖꯤꯟꯈ꯭ꯔꯦ ꯍꯥꯏꯕꯒꯤ ꯔꯤꯄꯣꯔꯠ ꯂꯩꯔꯦ꯫ ꯑꯗꯨ ꯑꯣꯏꯇꯥꯔꯒꯗꯤ ꯃꯅꯤꯄꯨꯔꯗ ꯁꯁꯄꯦꯟꯗꯦꯗ ꯑꯦꯅꯤꯃꯦꯁꯟ, PR, ꯏꯝꯐꯥꯜꯗ ꯁꯨꯝ ꯏꯔꯥꯡ ꯂꯩ ꯇꯥꯔꯒꯗꯤ ꯃꯗꯨꯒꯤ ꯐꯤꯕꯝ ꯂꯥꯛꯑꯣꯏꯗꯕ꯭ꯔꯥ ꯍꯥꯏꯕꯒꯤ ꯋꯥꯍꯪꯁꯤꯡ ꯑꯁꯤꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯑꯣꯜ ꯃꯅꯤꯄꯨꯔ ꯕꯥꯔ ꯑꯦꯁꯣꯁꯤꯌꯦꯁꯟ ꯑꯝꯕꯥꯒꯤ ꯄ꯭ꯔꯁꯤꯗꯦꯟꯠ ꯑꯣꯖꯥ P ꯇꯣꯝꯆꯥꯅꯤ꯫ ꯑꯍꯥꯟꯕꯗ ꯑꯣꯖꯥ ꯇꯣꯝꯆꯥꯕꯨ ꯇꯔꯥꯝꯅ ꯑꯣꯛꯆꯔꯤ꯫ Welcome to the show, appreciate your joining. Also joining us, senior journalist ꯑꯣꯖꯥ ꯑꯍꯣꯡꯁꯥꯡꯕ ꯃꯣꯕꯤꯅꯤ꯫ ꯑꯣꯖꯥ ꯃꯣꯕꯤꯕꯨꯁꯨ ꯇꯔꯥꯝꯅ ꯑꯣꯛꯆꯔꯤ꯫ Welcome to the show, appreciate your joining too. And also joining us, Manipur ꯌꯨꯅꯤꯚꯔꯁꯤꯇꯤꯒꯤ ꯗꯤꯄꯥꯔꯠꯃꯦꯟꯠ ꯑꯣꯐ ꯏꯀꯣꯅꯣꯃꯤꯛꯁꯀꯤ ꯄ꯭ꯔꯣꯐꯦꯁꯔ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show, appreciate your joining too. ꯑꯍꯥꯟꯕꯁꯤ ꯑꯣꯖꯥ ꯃꯣꯕꯤꯗ ꯂꯥꯛꯆꯒꯦ꯫ ꯃꯤꯅ ꯁꯨꯝ ꯐꯨꯔꯛꯑꯒ ꯑꯩꯈꯣꯏꯅ ꯈꯨꯠ ꯍꯟꯗꯅ ꯂꯩꯌꯨ ꯍꯥꯏꯕꯗꯨꯗꯤ ꯌꯥꯗꯕꯒꯤ ꯄꯣꯠ ꯑꯃꯈꯛꯇꯤ ꯂꯩ꯫ ꯔꯥꯏꯠ꯫ ꯁꯦ ꯑꯇꯣꯞꯄ ꯀꯝꯃꯨꯅꯤꯇꯤꯅ ꯑꯣꯏꯒꯦꯔꯥ, ꯁꯦꯀꯨꯔꯤꯇꯤ ꯄꯔꯁꯅꯦꯜꯁꯤꯡ ꯑꯣꯏꯒꯦꯔꯥ, ꯍꯧꯖꯤꯛ ꯇꯝꯄꯥꯛꯇ ꯏꯔꯥꯡ ꯊꯣꯛꯑꯦꯅ ꯍꯥꯏꯔꯤꯁꯦ, ꯁꯤ ꯏꯔꯥꯡ ꯊꯣꯛꯍꯟꯕꯅꯦꯕ꯫ ꯌꯦꯁ꯫ ꯇꯁꯦꯡꯕꯗꯤ ꯃꯤꯅ ꯂꯣꯏ ꯈꯪꯉꯦ꯫ ꯑꯩꯈꯣꯏ ꯏꯆꯝ ꯆꯝꯅ ꯌꯥꯝꯅ ꯄꯤꯁꯐꯨꯜ ꯑꯣꯏꯅ ꯔꯦꯂꯤ ꯂꯥꯛꯄꯗ ꯑꯦꯛꯁꯟ ꯇꯧꯔꯒꯗꯤ ꯅꯍꯥ ꯉꯥꯛꯇꯅꯤꯅ ꯁꯥꯎꯗꯅ ꯔꯤꯌꯦꯛ ꯇꯧꯔꯛꯇꯕꯅꯦꯕ꯫ ꯁꯦ ꯑꯣꯅꯔꯦꯕꯜ ꯆꯤꯐ ꯃꯤꯅꯤꯁꯇꯔꯅ ꯔꯤꯖꯥꯏꯟ ꯇꯧꯅꯤ ꯇꯧꯀꯥꯟꯗ ꯁꯥꯏꯂꯦꯟ ꯖꯣꯟꯗ ꯁꯣ ꯃꯦꯅꯤ ꯊꯥꯎꯖꯟꯁ꯫ ꯑꯗ ꯇꯤꯌꯥꯔ ꯒ꯭ꯌꯥꯁ ꯀꯥꯞꯇꯦ, ꯂꯥꯊꯤ ꯆꯥꯔꯖ ꯇꯧꯗꯦ, ꯀꯔꯤꯝ ꯇꯧꯗꯦ꯫ ꯕꯠ ꯄꯤꯁ ꯔꯦꯂꯤ ꯂꯥꯛꯀꯥꯟꯗꯨꯗ ꯀꯩꯗꯧꯕꯒꯤ ꯂꯥꯊꯤ ꯆꯥꯔꯖ ꯇꯧꯔꯤꯅꯣ, ꯀꯩꯗꯧꯕꯒꯤ ꯇꯤꯌꯥꯔ ꯒ꯭ꯌꯥꯁ ꯀꯥꯞꯄꯤꯅꯣ, ꯀꯩꯗꯧꯕꯒꯤ ꯄꯦꯂꯦꯠ ꯒꯟ ꯀꯥꯞꯄꯤꯅꯣ? ꯑꯩꯈꯣꯏ ꯂꯦꯡꯖꯨꯝꯗꯒ ꯁꯣꯛꯄꯗꯨ ꯌꯦꯡꯕꯗ ꯌꯥꯝ ꯁꯥꯊꯤꯅ ꯅꯨꯡꯉꯥꯏꯇꯕ ꯄꯣꯠ ꯑꯃ ꯑꯣꯏꯌꯦꯕ꯫ ꯑꯗꯩ ꯑꯉꯥꯡ ꯅꯨꯄꯤ ꯃꯆꯥꯁꯤꯡꯁꯤꯅ ꯄꯨꯊꯣꯔꯛꯏꯕ ꯑꯩꯈꯣꯏꯒꯤ ꯅꯣꯡꯃꯩ ꯃꯔꯨ ꯑꯦꯝꯇꯤ ꯁꯦꯜꯁꯤꯡ ꯍꯥꯏꯇꯥꯔꯦꯅꯦ, ꯃꯗꯨ ꯃꯌꯥꯝꯗꯨꯅ ꯇꯧꯔꯛꯏꯕ ꯄꯣꯠꯇꯨ ꯏꯔꯥꯡꯁꯤ ꯅꯝꯗꯨꯅ ꯊꯣꯛꯍꯟꯒꯦꯅ ꯁꯤꯟꯕ ꯑꯃ ꯌꯥꯎꯔꯤꯕ꯫ ꯁꯤ ꯐ꯭ꯔꯣꯝ ꯗ ꯕꯤꯒꯤꯅꯤꯡ ꯑꯩꯈꯣꯏꯒꯤ ꯀꯥꯡꯂꯨꯞ ꯑꯃꯒ ꯑꯩꯈꯣꯏꯒ ꯈꯠꯅꯕ ꯍꯧꯔꯛꯄꯒꯤ ꯃꯇꯝ ꯑꯗꯥꯏꯗꯒꯤ ꯍꯧꯅ ꯀꯅꯥꯒꯨꯝꯕ ꯈꯔꯅ ꯏꯟꯖꯤꯅꯤꯌꯥꯔ ꯇꯧꯔꯒ ꯄꯣꯠꯁꯨ ꯇꯧꯋꯦꯕ꯫ ꯁꯤꯒꯤꯁꯦ ꯑꯩꯈꯣꯏꯅ ꯐꯥꯏꯟ ꯑꯥꯎꯠ ꯇꯧꯕ ꯉꯝꯗꯕ, ꯑꯗꯨꯒꯤ ꯇꯧꯅꯕ ꯃꯇꯝ ꯂꯩꯇꯕ ꯍꯥꯏꯇꯥꯔꯦꯀꯣ, ꯑꯩꯈꯣꯏ ꯁꯨꯝ ꯗꯤꯐꯦꯟ ꯇꯧ ꯂꯩꯕꯒꯤ ꯄꯣꯠ ꯑꯃ ꯂꯩꯕꯁꯦ꯫ ꯑꯗꯨꯅ ꯍꯧꯖꯤꯛꯁꯤ ꯑꯩꯈꯣꯏꯅ ꯈꯟꯊꯕ ꯌꯥꯕꯁꯦ, ꯑꯩꯈꯣꯏ ꯍꯧꯖꯤꯛ ꯇꯧꯗꯧꯁꯤ, ꯍꯧꯖꯤꯛ ꯐꯥꯎꯕꯗꯤ ꯑꯩꯈꯣꯏ ꯃꯤꯅ ꯄꯨꯡ ꯌꯩꯔ ꯑꯩꯈꯣꯏ ꯖꯒꯣꯏ ꯁꯥꯕꯒꯤ ꯐꯤꯕꯝ ꯂꯩꯌꯦꯕ꯫ ꯍꯧꯖꯤꯛ ꯑꯩꯈꯣꯏꯅ ꯄꯨꯡ ꯌꯩꯔꯒ ꯃꯤꯅ ꯖꯒꯣꯏ ꯁꯥꯍꯟꯕ ꯑꯃ ꯆꯪꯉꯦꯕ꯫ ꯑꯩꯈꯣꯏꯒꯤ ꯗꯤꯐꯦꯟꯁꯇꯒꯤ ꯑꯣꯐꯦꯟꯁꯤꯞ ꯍꯥꯏꯗꯣ, ꯑꯣꯐꯦꯟꯁꯤꯞ ꯍꯥꯏꯅ ꯃꯤꯉꯣꯟꯗ ꯅꯣꯡꯃꯩ ꯀꯥꯞꯁꯤꯜꯂꯨꯕ, ꯃꯤꯉꯣꯟꯗ ꯅꯨꯡ ꯊꯥꯔꯨꯕ, ꯐꯨꯅꯔꯨꯕꯗꯨ ꯅꯠꯇꯕ, ꯑꯩꯈꯣꯏꯗ ꯌꯥꯝꯅ ꯒ꯭ꯌꯥꯟ ꯇꯥꯅ, ꯌꯥꯝ ꯍꯩꯁꯤꯡꯅ ꯃꯗꯨꯒꯤ ꯀꯔꯤꯒꯨꯝꯕ ꯈꯔ ꯑꯩꯈꯣꯏꯅ ꯑꯦꯛ ꯇꯧꯕ ꯃꯊꯧ ꯇꯥꯔꯤꯕ꯫ ꯑꯗꯣ ꯍꯧꯖꯤꯛ ꯂꯥꯛꯏꯕꯁꯤ, ꯍꯧꯖꯤꯛ ꯑꯦꯖꯦꯟꯗꯥ ꯍꯥꯏꯇꯥꯔꯦ, ꯉꯁꯤ ꯊꯝꯕꯤꯔꯤꯕ ꯑꯦꯖꯦꯟꯗꯥ ꯑꯁꯤꯗ ꯀꯅꯥꯒꯨꯝꯕ ꯈꯔꯅ ꯂꯥꯟꯅ ꯌꯦꯡꯈꯤꯗꯧꯕ ꯄꯣꯠ ꯑꯃꯁꯨ ꯑꯩ ꯑꯗꯨꯃꯥꯏꯅ ꯑꯩꯉꯣꯟꯗ ꯎꯖꯩꯌꯦꯕ꯫ ꯑꯩꯈꯣꯏꯅ ꯈꯣꯡꯖꯪ ꯆꯪꯁꯤꯜꯂꯤꯕꯁꯤ ꯇꯉꯥꯏ ꯐꯗꯕꯒꯤ ꯆꯪꯁꯤꯟꯕ ꯈꯣꯡꯖꯪꯁꯤꯅ ꯃꯔꯝ ꯑꯣꯏꯔꯒ PR ꯂꯥꯛꯍꯟꯗꯣꯔꯦ, ꯑꯩꯈꯣꯏꯗ ꯕ꯭ꯂꯦꯝ ꯇꯧꯗꯣꯔꯦ ꯀꯥꯏꯅ ꯇꯧꯕꯤꯕꯗꯒꯤ ꯀꯤꯗꯅ ꯈꯣꯡꯖꯪꯁꯤ ꯍꯟꯈꯤꯕ ꯌꯥꯕꯒꯤ ꯑꯀꯤꯕꯁꯨ ꯂꯩꯌꯦꯕ꯫ ꯃꯔꯝꯗꯤ ꯀꯩꯅꯣ, ꯑꯩꯈꯣꯏ ꯈꯣꯡꯖꯪ ꯏꯟꯁꯤꯟꯕꯒꯤ ꯋꯥ ꯅꯠꯇꯦꯀꯣ꯫ ꯁꯨꯝ ꯇꯧꯔꯛꯏ ꯄꯣꯠꯁꯤꯗ ꯑꯩꯈꯣꯏꯅ ꯇꯨꯃꯤꯟꯅ ꯂꯩꯔꯒꯗꯤ ꯑꯩꯈꯣꯏꯁꯤ ꯃꯈꯥ ꯀꯔꯤꯝ ꯇꯧ ꯉꯝꯃꯔꯣꯏꯕ꯫ ꯗꯦꯃꯣꯀ꯭ꯔꯦꯁꯤꯅꯤ, ꯑꯩꯈꯣꯏ ꯄꯤꯁꯐꯨꯜꯂꯤ ꯑꯩꯈꯣꯏ ꯄ꯭ꯔꯣꯇꯦꯁ ꯇꯧꯕ ꯍꯥꯏꯁꯦ ꯑꯩꯈꯣꯏ ꯔꯥꯏꯠꯅꯦꯕ꯫ ꯃꯁꯤ ꯑꯩꯈꯣꯏꯗ ꯄꯤꯕ ꯄꯣꯠꯅꯤ꯫ ꯄꯤꯁꯐꯨꯜꯂꯤ ꯄ꯭ꯔꯣꯇꯦꯁ ꯇꯧꯕ ꯂꯥꯛꯆꯕ ꯄꯣꯠꯇꯨꯗ ꯏꯔꯥꯡ ꯊꯣꯛꯍꯟꯅꯕ ꯁꯤꯜꯂꯛꯄꯗꯨꯒꯤ ꯑꯩꯈꯣꯏꯅ ꯃꯗꯨꯗ ꯔꯤꯌꯦꯛ ꯇꯧꯔꯨꯕꯅꯤ, ꯑꯩꯈꯣꯏꯅ ꯔꯦꯁꯄꯣꯟꯁ ꯇꯧꯕ ꯍꯩꯇꯕꯒꯤꯅꯦꯕ꯫ ꯃꯗꯨ ꯑꯩꯈꯣꯏꯅꯁꯨ ꯐꯖꯅ ꯌꯥꯝꯅ ꯃꯣꯕꯤꯂꯥꯏꯁ ꯇꯧꯔꯒ, ꯌꯥꯝꯅ ꯑꯣꯔꯒꯅꯥꯏꯁ ꯇꯧꯔꯒ ꯇꯧꯕꯁꯨ ꯅꯠꯇꯕ꯫ ꯁꯦ ꯅꯍꯥꯟ ꯃꯍꯩꯔꯣꯏꯁꯤꯡꯒ ꯂꯥꯛꯄꯗꯁꯨ ꯄꯨꯂꯞ ꯑꯣꯏꯅ ꯂꯥꯛꯇꯦꯕ, ꯃꯆꯤꯠ ꯃꯆꯤꯠ ꯃꯆꯤꯠꯇꯒꯤ ꯃꯥꯏ ꯃꯥꯏ ꯇꯤꯝ ꯇꯤꯝ ꯁꯦꯝꯅꯔ ꯂꯥꯛꯆꯕ ꯉꯥꯛꯇꯅꯦꯕ꯫ ꯇꯧꯕꯇꯕꯨ ꯃꯁꯤꯡ ꯌꯥꯝꯖꯩ ꯍꯥꯏꯕꯒꯤ ꯋꯥꯅꯤ꯫ ꯑꯗꯨꯅ ꯁꯤꯒꯨꯝꯕ ꯄꯣꯠꯁꯤꯗ ꯑꯩꯈꯣꯏꯗ ꯀꯅꯥꯒꯨꯝꯕ ꯈꯔꯅ ꯁꯥꯟꯅꯕꯤꯔꯦ ꯍꯥꯏꯁꯦ ꯑꯩꯈꯣꯏ ꯈꯪꯃꯤꯟꯅꯕ ꯑꯃꯗꯤ ꯃꯊꯧ ꯇꯥꯔꯦꯕ꯫ ꯑꯗꯨꯒ PR ꯊꯝꯕꯒꯤꯗꯤ ꯊꯝꯒꯦꯗꯤ ꯅꯍꯥꯟ ꯃꯇꯝ ꯍꯦꯟꯗꯣꯛꯈ꯭ꯔꯦꯅ꯫ ꯔꯥꯖ, ꯑꯩꯈꯣꯏꯁꯤ ꯌꯥꯝꯅ ꯋꯥꯡꯅ ꯑꯃꯨꯛ ꯅꯩꯅꯔꯨꯔꯒ ꯑꯃꯨꯛ ꯀꯨꯝꯊꯔꯛꯄꯗ ꯑꯃꯨꯛ ꯌꯥꯝꯅ ꯑꯩꯈꯣꯏꯁꯦ ꯑꯋꯥꯕ ꯇꯥꯕ꯫ ꯍꯥꯏꯗꯤ ꯑꯩꯈꯣꯏꯅ ꯃꯃꯥꯡꯗꯁꯨ ꯅꯩꯅꯖꯕ ꯃꯇꯝꯗꯁꯨ ꯁꯤꯗꯤ complete absence of political leadership, complete absence of ꯃꯥꯒꯤ political intervention, particularly from the central government, ꯁꯤ ꯇꯣꯏꯅ ꯍꯥꯏꯖꯗꯅ ꯂꯥꯛꯑꯦꯀꯣ꯫ ꯍꯧꯖꯤꯛꯇꯤ ꯃꯤꯌꯥꯝꯁꯤ ꯑꯃꯨꯛ ꯃꯣꯏꯁꯤ, ꯃꯤꯌꯥꯝꯁꯤꯗꯤ ꯚꯤꯛꯇꯤꯝꯅꯤ꯫ ꯑꯗꯨꯅ ꯃꯤꯌꯥꯝꯂꯣꯝꯗ ꯍꯧꯖꯤꯛꯇꯤ ꯑꯩꯈꯣꯏ ꯄꯨꯝꯅꯃꯛꯁꯤꯅ ꯑꯩꯈꯣꯏ ꯑꯣꯟꯁꯤꯜꯂꯛꯑꯀꯥꯟꯗ ꯑꯐ ꯐꯠꯇ ꯃꯣꯏꯁꯦ ꯚꯤꯛꯇꯤꯃꯥꯏꯖꯦꯁꯟ ꯑꯣꯐ the victim ꯑꯃꯨꯛ ꯂꯥꯛꯀꯗꯣꯏꯅꯦꯕꯀꯣ꯫ ꯍꯥꯏꯗꯤ ꯇꯥꯏꯅꯐꯝꯁꯦ, ꯑꯩꯈꯣꯏ ꯇꯥꯏꯅꯐꯝꯁꯦ ꯈꯪꯉꯛꯇꯕ ꯃꯣꯏꯗ ꯑꯗꯨꯝ ꯇꯥꯏꯅꯕꯒꯤ ꯐꯤꯕꯝꯁꯦ ꯑꯗꯨꯝ ꯂꯥꯛꯄ꯫ ꯑꯗꯨ ꯊꯣꯛꯏꯕ ꯃꯥꯒꯤ ꯍꯧꯔꯛꯐꯝ ꯑꯗꯒꯤ ꯊꯣꯛꯏꯕꯒꯤ ꯊꯣꯛꯅꯕꯒꯤ ꯃꯆꯥꯛ ꯄꯤꯔꯤꯕ ꯈꯣꯠꯂꯤꯕ ꯄꯨꯝꯅꯃꯛꯁꯤꯗꯤ ꯁꯤꯗꯤ ꯍꯛꯊꯦꯡꯅꯅ ꯅꯠꯇ꯭ꯔꯒ ꯅꯥꯀꯣꯏꯅꯅ ꯄꯣꯂꯤꯇꯤꯛꯁꯀ ꯃꯔꯤ ꯂꯩꯅꯕ ꯉꯥꯛꯇꯅꯤꯗꯅꯀꯣ꯫ ꯑꯗꯨꯅ ꯇꯥꯏꯅꯐꯝ ꯊꯣꯛꯄ ꯖꯒꯥꯁꯤꯗꯗꯤ ꯑꯩꯈꯣꯏꯅ ꯈꯤꯇꯪ ꯍꯥꯏꯗꯣꯔꯛꯑꯀꯥꯟꯗ ꯑꯩꯈꯣꯏꯒꯤ ꯃꯥꯒꯤ ꯈꯤꯇꯪ ꯁꯣꯟꯕꯔꯣꯝꯗ ꯑꯩꯈꯣꯏꯅ ꯑꯣꯟꯁꯤꯜꯂꯛꯏꯁꯦ꯫ ꯉꯁꯥꯏ ꯁꯥꯟꯅꯕꯒꯤ ꯃꯇꯥꯡ ꯑꯃ ꯄꯟꯕꯤꯔꯛꯄꯗꯨꯗ ꯑꯩ ꯁꯨꯝ ꯅꯤꯡꯁꯤꯡꯖꯔꯛꯏꯅꯤ꯫ ꯐꯨꯠꯕꯣꯜ ꯁꯥꯟꯅꯕꯗ ꯑꯩꯈꯣꯏꯅ ꯆꯜꯍꯟꯅꯤꯡꯕ ꯒꯣꯜꯁꯤ ꯑꯩꯈꯣꯏꯅ ꯄꯥꯝꯃꯤꯕ ꯃꯥꯒꯤ ꯄꯥꯔꯇꯤ ꯍꯥꯏꯇꯥꯔꯦ, ꯁꯤ ꯆꯜꯂꯛꯇꯕꯁꯦ ꯃꯁꯤꯗ ꯚꯥꯕꯣꯛ ꯌꯥꯎꯅ ꯁꯥꯟꯅꯁꯜꯂꯛꯄꯁꯤꯅꯦ, ꯅꯠꯇ꯭ꯔꯀꯣ? ꯑꯗꯣ ꯚꯥꯕꯣꯛ ꯌꯥꯎꯅ ꯁꯥꯟꯅꯔꯛꯄ ꯍꯥꯏꯁꯤꯗꯤ ꯉꯁꯥꯏꯒꯤ ꯍꯥꯟꯅ ꯇ꯭ꯔꯦꯟ ꯇꯧꯕ ꯌꯥꯎꯏ, ꯇꯧꯗꯕ ꯌꯥꯎꯏ꯫ ꯑꯗꯨꯅ ꯉꯁꯥꯏꯒꯤ ꯃꯥ ꯃꯥ ꯊꯣꯛꯄ ꯑꯗꯨꯝ ꯁꯥꯟꯅꯔꯛꯄ ꯇꯥꯕꯅꯤꯅ꯫ ꯍꯥꯏꯗꯤ ꯕꯦꯛ ꯍꯥꯏꯕ ꯂꯩꯇ꯭ꯔꯦ, ꯑꯗꯒꯤ ꯃꯥꯒꯤ ꯀꯩꯅꯣ ꯂꯩꯇ꯭ꯔꯦ, ꯍꯥꯏꯗꯤ ꯍꯥꯟꯅ ꯑꯣꯜꯔꯦꯗꯤ ꯁ꯭ꯇꯥꯕ꯭ꯂꯤꯁ ꯇꯧꯔꯒ ꯑꯩꯈꯣꯏꯅ ꯃꯁꯛ ꯃꯃꯤꯡ ꯈꯪꯗ ꯂꯩꯔꯕ ꯑꯣꯔꯒꯅꯥꯏꯖꯦꯁꯟꯁꯤꯡ, ꯃꯥꯒꯤ ꯄꯣꯂꯤꯇꯤꯀꯦꯜꯒ ꯃꯔꯤ ꯂꯩꯅꯕ ꯃꯗꯨꯒꯤ ꯑꯣꯔꯒꯅꯥꯏꯖꯦꯁꯟꯁꯤꯡ, ꯑꯗꯒꯤ ꯃꯥꯒꯤ ꯁꯤꯚꯤꯜ ꯁꯣꯁꯥꯏꯇꯤ ꯂꯩꯕ ꯑꯣꯔꯒꯅꯥꯏꯖꯦꯁꯟꯁꯤꯡ, ꯑꯣꯜꯔꯦꯗꯤ ꯍꯥꯟꯅ ꯂꯩꯈ꯭ꯔꯕ ꯃꯥꯒꯤ ꯑꯩꯈꯣꯏꯅ ꯃꯥꯡꯂꯝ ꯆꯠꯇ ꯃꯥꯒꯤ ꯊꯕꯛ ꯊꯧꯑꯣꯡ ꯃꯌꯥꯝ ꯑꯩꯈꯣꯏ ꯈꯪꯈ꯭ꯔꯕ ꯃꯌꯥꯝꯗꯨꯅ ꯇꯧꯔꯛꯄꯗꯗꯤ ꯑꯩꯈꯣꯏꯅ ꯃꯗꯨꯒꯤ ꯃꯣꯠꯁꯤ ꯄꯤꯕ ꯌꯥꯏꯑꯕ꯫ ꯑꯗꯣ ꯚꯥꯕꯣꯛ ꯃꯌꯥꯝꯗꯨ ꯌꯥꯎꯁꯜꯂꯒ ꯁꯥꯟꯅꯔꯛꯄ ꯃꯇꯝꯁꯦ ꯑꯩꯈꯣꯏ ꯃꯣꯠ ꯄꯤꯐꯝ ꯈꯪꯗ꯭ꯔꯦ ꯍꯥꯏꯕꯗꯨꯒꯤ, ꯑꯗꯨꯅ ꯚꯥꯕꯣꯛꯁꯤꯡ ꯈꯔ ꯑꯃꯨꯛꯇꯪ ꯍꯟꯗꯣꯛꯄꯤꯌꯨ ꯍꯥꯏꯕꯒꯨꯝꯕꯅꯦꯕ ꯑꯩꯈꯣꯏꯅ ꯍꯧꯖꯤꯛ ꯍꯥꯏꯔꯤꯁꯦ꯫ ꯑꯗꯨꯅ ꯍꯧꯖꯤꯛ ꯑꯩꯈꯣꯏ ꯚꯥꯕꯣꯛꯇ ꯇꯥꯏꯅꯕꯁꯤ ꯆꯨꯝꯗꯦꯅ ꯈꯜꯂꯤ꯫ ꯄꯣꯠꯁꯤ ꯑꯩꯈꯣꯏ ꯏꯁꯣꯏ ꯁꯣꯏꯕ ꯑꯃ ꯂꯥꯛꯄꯗꯣ꯫ ꯑꯗꯨ ꯇꯥꯏꯅꯐꯝꯗꯤ ꯃꯣꯏꯗ ꯑꯗꯨꯝ ꯇꯥꯏꯅꯔꯛꯀꯅꯤ, ꯑꯩꯈꯣꯏ ꯇꯥꯏꯅꯐꯝꯗꯨꯗꯤ ꯂꯩꯇꯕꯅꯤꯅ꯫ ꯑꯗꯨꯒ ꯁꯤꯃꯁꯨ ꯍꯥꯏꯖꯒꯦ, ꯑꯩꯈꯣꯏꯒꯤ ꯍꯧꯖꯤꯛꯀꯤ ꯌꯥꯝꯅ ꯃꯔꯨꯑꯣꯏꯕ ꯏꯁꯨ ꯑꯅꯤꯅꯤ ꯑꯩꯈꯣꯏ ꯔꯥꯖꯅ ꯄꯨꯈꯠꯄꯤꯔꯤꯁꯦ꯫ ꯑꯃꯅ ꯑꯩꯈꯣꯏꯒꯤ ꯄ꯭ꯔꯁꯤꯗꯦꯟꯠ ꯔꯨꯜ ꯂꯥꯛꯄ ꯌꯥꯕꯒꯤ ꯑꯦꯄ꯭ꯔꯤꯍꯦꯟꯁꯟ ꯑꯃ꯫ ꯃꯁꯤ ꯑꯩꯈꯣꯏ ꯁ꯭ꯋꯥꯏꯗꯇ ꯉꯥꯡꯅꯕ ꯅꯠꯇꯦ, ꯑꯩꯈꯣꯏ ꯏꯟꯗꯤꯌꯥꯒꯤ ꯃꯐꯝ ꯈꯨꯗꯤꯡꯃꯛꯇ ꯉꯥꯡꯅꯩ꯫ ꯃꯅꯤꯄꯨꯔꯒꯤꯁꯤ ꯄ꯭ꯔꯁꯤꯗꯦꯟꯠ ꯔꯨꯜꯁꯦ, ꯃꯁꯤ ꯂꯥꯛꯄ ꯌꯥꯕꯒꯤ ꯑꯩꯈꯣꯏꯒꯤ ꯁꯝꯅ ꯍꯥꯏꯔꯕꯗ PRꯒꯤ ꯗꯤꯁꯀꯣꯔꯁ ꯇꯧꯔꯛꯄ ꯃꯇꯝꯗ, ꯄꯣꯂꯤꯇꯤꯀꯦꯜ ꯗꯤꯁꯀꯣꯔꯁ ꯈꯟꯅꯔꯛꯄ ꯃꯇꯝꯁꯤꯗ PR ꯍꯦꯛ ꯄꯜꯂꯛꯄꯗ ꯁꯦ ꯕꯦꯡꯒꯣꯜꯅꯤ ꯍꯧꯖꯤꯛ ꯌꯥꯝ ꯀꯟꯅ ꯑꯃꯨꯛ ꯃꯊꯥ ꯁꯥꯔꯤꯁꯦ꯫ ꯕꯦꯡꯒꯣꯜꯗ PR ꯊꯝꯃꯛꯀꯗ꯭ꯔꯥ? ꯃꯣꯏꯗꯤ ꯑꯥꯔꯇꯤꯀꯜ 365 ꯐꯥꯎ ꯂꯥꯛꯀꯗ꯭ꯔꯥ ꯍꯥꯏꯅ ꯑꯩꯈꯣꯏꯒꯤ ꯂꯥꯛꯇ ꯂꯥꯛꯁꯅꯨ ꯍꯥꯏꯅ ꯑꯩꯈꯣꯏꯒꯤ ꯍꯥꯏꯔꯤꯅꯤ ꯃꯃꯇꯥ ꯕꯦꯅꯔꯖꯤꯅ꯫ 356 ꯀꯥꯏꯗꯦ, ꯃꯣꯏ 365 ꯍꯥꯏꯅꯤ ꯃꯣꯏꯗꯤꯀꯣ꯫ ꯑꯗꯒꯤꯗꯤ ꯄꯟꯖꯥꯕ ꯑꯗꯨꯝ ꯈꯜꯂꯤ꯫ ꯁꯝꯅ ꯍꯥꯏꯔꯕꯗ ꯑꯣꯄꯣꯖꯤꯁꯟꯅ ꯄꯥꯟꯕ ꯁ꯭ꯇꯦꯠꯁꯤꯡꯁꯤ ꯃꯗꯨꯋꯥꯏꯗ ꯂꯩ꯫ ꯑꯗꯩ ꯍꯧꯖꯤꯛ ꯉꯁꯥꯏ ꯇꯥꯃꯣꯕꯤꯅ ꯍꯥꯏꯕꯤꯈꯤꯕ ꯀꯥꯎꯟꯁꯤꯜ ꯑꯣꯐ ꯃꯤꯅꯤꯁꯇꯔꯒꯤ ꯋꯥꯒ ꯅꯠꯇ꯭ꯔꯦ꯫ ꯒꯕꯔꯅꯔꯅ ꯄꯤꯔꯛꯄ ꯔꯤꯄꯣꯔꯠꯁꯤꯗ ꯌꯨꯝꯐꯝ ꯑꯣꯏꯔ ꯇꯧꯈꯤꯗ꯭ꯔꯥ ꯍꯥꯏꯁꯦ? ꯃꯗꯨꯗꯒꯤ ꯑꯩꯈꯣꯏ ꯃꯤꯁꯌꯨꯁ ꯇꯧꯔꯛꯀꯗ꯭ꯔꯥ? ꯑꯥꯔꯇꯤꯀꯜ 355ꯕꯨ ꯑꯣꯏꯔꯣ, 356ꯕꯨ ꯑꯣꯏꯔꯣ, ꯃꯤꯁꯌꯨꯁ ꯇꯧꯔꯛꯀꯗ꯭ꯔꯥ ꯍꯥꯏꯕꯒꯤ ꯃꯗꯨꯒꯤ ꯑꯦꯄ꯭ꯔꯤꯍꯦꯟꯁꯟꯁꯤ ꯂꯩꯌꯦꯕ ꯃꯣꯏ ꯑꯁꯣꯝꯗꯗꯤ꯫ ꯁꯝꯅ ꯍꯥꯏꯔꯤꯕ ꯑꯥꯔꯇꯤꯀꯜ 355 ꯑꯗꯨꯒ 356 ꯑꯅꯤꯃꯛꯁꯤ ꯂꯤꯁꯥꯡꯁꯤꯅ ꯑꯩꯈꯣꯏꯅ ꯃꯁꯤꯒꯤ ꯃꯥꯅ ꯑꯩꯈꯣꯏꯒꯤ ꯁ꯭ꯇꯦꯠꯁꯤꯡꯗ ꯁꯤꯖꯤꯟꯅꯔꯛꯄ ꯃꯇꯝꯗ ꯃꯁꯤ ꯃꯤꯁꯌꯨꯁ ꯇꯧꯏ ꯁꯦꯟꯇꯔꯒꯤ ꯐꯦꯚꯔꯗ ꯍꯥꯏꯗꯅ ꯃꯁꯤ ꯂꯤꯁꯥꯡꯁꯤꯅ ꯄ꯭ꯔꯣꯇꯦꯁ ꯇꯧꯔꯒ ꯂꯥꯛꯄ ꯑꯃꯅꯦꯕ꯫ ꯃꯇꯥꯡꯁꯤꯗ ꯑꯩ PR ꯂꯥꯛꯑꯣꯏ ꯍꯥꯏꯁꯨ ꯑꯩ ꯍꯥꯏꯅꯤꯡꯗꯦ, ꯑꯐꯁꯄꯥ ꯂꯥꯛꯑꯣꯏ ꯍꯥꯏꯕꯁꯨ ꯑꯩ ꯍꯥꯏꯅꯤꯡꯗꯦ꯫ ꯂꯥꯛꯅꯤꯡꯒꯦ ꯂꯥꯛꯆꯁꯅꯨ꯫ ꯑꯐꯁꯄꯥ ꯑꯣꯏꯔꯒꯗꯤ ꯀꯨꯁꯤ ꯔꯥꯁꯤ ꯇꯧꯕ ꯌꯥꯏ ꯀꯥꯏꯁꯤ ꯌꯥꯗꯦ꯫ ꯑꯐꯁꯄꯥꯗ ꯗꯨꯁ ꯑꯦꯟ ꯗꯣꯟꯁ ꯍꯥꯏꯅ ꯃꯇꯝ ꯑꯃꯗꯀꯣ, ꯅꯥꯒꯥꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯍꯥꯏ, ꯁꯨꯄ꯭ꯔꯤꯝ ꯀꯣꯔꯠꯇ ꯇꯧꯈꯤꯗꯕꯗꯤ ꯑꯐꯁꯄꯥ ꯍꯥꯏꯕꯁꯦ ꯃꯌꯥ ꯌꯥꯎꯗꯕ ꯍꯨꯏ ꯑꯃꯅꯤ, ꯅꯠꯇ꯭ꯔꯒ ꯃꯌꯥ ꯂꯧꯊꯣꯛꯈ꯭ꯔꯕ ꯀꯩ ꯑꯃꯅꯦꯕ꯫ ꯑꯩꯈꯣꯏꯅ ꯌꯥꯝ ꯍꯦꯟꯅ ꯀꯤꯅꯤꯡꯉꯥꯏ ꯂꯩꯇꯦ꯫ ꯑꯗꯨ ꯉꯁꯥꯏ ꯍꯥꯏꯕꯤꯈꯤꯕ ꯑꯐꯁꯄꯥ ꯂꯩꯔꯒꯗꯤ ꯍꯦꯛꯇ ꯀꯨꯁꯤ ꯇꯧꯕ ꯌꯥꯏ, ꯑꯐꯁꯄꯥ ꯂꯩꯇ꯭ꯔꯒꯗꯤ ꯑꯩꯈꯣꯏꯒꯤ ꯃꯦꯖꯤꯁꯇ꯭ꯔꯦꯠꯀꯤ ꯃꯈꯥꯗ ꯇꯧꯒꯗꯕꯅꯤ꯫ ꯑꯐꯁꯄꯥ ꯂꯩꯕ ꯃꯐꯝꯗꯅꯦꯕ ꯉꯁꯥꯏꯒꯤ ꯑꯩꯈꯣꯏꯒꯤ ꯃꯦꯖꯤꯁꯇ꯭ꯔꯦꯠ ꯑꯃꯃꯝ ꯊꯝꯃꯤꯁꯦ꯫ ꯑꯐꯁꯄꯥ ꯂꯩꯇꯕ ꯃꯐꯝꯗꯗꯤ ꯃꯦꯖꯤꯁꯇ꯭ꯔꯦꯠ ꯃꯊꯧ ꯇꯥꯗꯦ꯫ ꯃꯔꯝꯗꯤ ꯀꯩꯅꯣꯗ, ꯑꯐꯁꯄꯥꯗꯗꯤ ꯃꯣꯏꯅ ꯇꯧꯒꯗꯣꯏꯁꯦ in aid of civil power ꯍꯥꯏꯕꯅꯦꯕ꯫ ꯑꯗꯩ ꯃꯣꯏꯅ ꯗꯨꯁ ꯑꯦꯟ ꯗꯣꯟꯁꯦ ꯌꯥꯝ ꯂꯩꯈ꯭ꯔꯦ꯫ ꯑꯗꯨ ꯑꯩ ꯃꯇꯥꯡꯁꯤꯗ ꯑꯩ ꯅꯩꯅꯖꯔꯨꯔꯦ꯫ ꯍꯧꯖꯤꯛ ꯑꯩꯈꯣꯏꯒꯤ ꯂꯩꯔꯤꯕ ꯏꯝꯄꯦꯛꯅ ꯁꯤꯟꯕꯤꯗꯅ ꯉꯁꯤ ꯂꯩꯔꯤꯕ ꯀꯩꯅꯣꯁꯦ ꯑꯩꯈꯣꯏꯒꯤ ꯈꯟꯅ ꯅꯩꯅꯔꯛꯄ ꯃꯇꯝꯗ ꯑꯩꯅ ꯍꯥꯏꯖꯅꯤꯡꯕꯗꯤ ꯀꯔꯤꯅꯣ ꯍꯥꯏꯕ ꯃꯇꯝꯗ, ꯑꯩꯈꯣꯏꯒꯤ ꯃꯅꯤꯄꯨꯔꯗ ꯊꯣꯛꯏꯕ ꯄ꯭ꯔꯣꯕ꯭ꯂꯦꯝꯁꯦ ꯀꯔꯤꯅꯣ? ꯀꯣ? ꯄ꯭ꯔꯣꯕ꯭ꯂꯦꯝꯁꯤ ꯂꯩꯔꯦ꯫ ꯑꯩꯈꯣꯏꯁꯤ ꯌꯥꯝ ꯁꯝꯅ ꯍꯥꯏꯔꯕꯗ ꯑꯩꯈꯣꯏꯁꯤ ꯀꯩꯅꯣꯗ ꯑꯆꯧꯕ ꯏꯄꯥꯛ ꯑꯃꯗ ꯀꯣ, ꯂꯥꯛꯁꯟꯒꯗꯧꯔꯕ ꯍꯤ ꯑꯃ ꯇꯣꯡꯕꯅꯦꯕ ꯑꯩꯈꯣꯏꯁꯦ꯫ ꯑꯗꯨ ꯑꯣꯏꯇꯥꯔꯒꯗꯤ ꯂꯩꯔꯤꯕ ꯁꯤꯆꯨꯋꯦꯁꯟꯁꯦ ꯑꯩꯈꯣꯏ ꯌꯦꯡꯕ ꯇꯥꯔꯦ, ꯃꯁꯤ ꯅꯩꯅꯕ ꯇꯥꯔꯦ꯫ ꯑꯗꯒꯤ ꯑꯃꯨꯛ ꯆꯪꯁꯤꯜꯂꯤꯕ ꯏꯍꯧꯁꯦ ꯀꯔꯤꯒꯤꯅꯣ ꯍꯥꯏꯕꯁꯨ ꯌꯦꯡꯕ ꯇꯥꯔꯦ, ꯁ꯭ꯇꯦꯞ ꯕꯥꯏ ꯁ꯭ꯇꯦꯞ ꯌꯦꯡꯕ ꯇꯥꯔꯦ꯫ ꯌꯥꯝ ꯁꯝꯅ ꯍꯥꯏꯔꯕꯗ ꯑꯩꯈꯣꯏꯅꯗꯤ ꯉꯁꯥꯏ ꯍꯥꯏꯕꯤꯔꯤꯀꯣ, ꯁꯨꯃꯥꯏꯅ ꯇꯧꯗꯅ ꯑꯩꯈꯣꯏ ꯌꯨꯅꯤꯌꯟ ꯇꯦꯔꯤꯇꯣꯔꯤ ꯑꯃ ꯁꯦꯝꯕ ꯈꯣꯠꯄ ꯍꯥꯏꯌꯦ꯫ ꯃꯁꯤ ꯍꯥꯏꯖꯔꯁꯅꯨ, ꯃꯈꯣꯏꯗ ꯍꯧꯖꯤꯛ ꯌꯥꯝ ꯃꯊꯥ ꯁꯥꯕ ꯂꯩꯔꯤꯕ, ꯑꯩꯈꯣꯏꯅ ꯎꯗꯕ ꯑꯃ꯫ ꯈꯥꯂꯤꯁꯇꯥꯟꯗ ꯃꯣꯏꯅ ꯃꯇꯦꯡ ꯄꯤꯕꯤꯌꯨ ꯍꯥꯏꯗꯅ ꯃꯈꯣꯏꯒꯤ ꯀꯨꯀꯤ ꯂꯤꯗꯔ ꯑꯃꯅ ꯍꯥꯏꯔꯨꯕꯒꯤ ꯍꯧꯖꯤꯛ ꯃꯣꯏ ꯏꯟꯇꯦꯂꯤꯖꯦꯟꯁꯀꯤ ꯌꯥꯝ ꯂꯨꯕ ꯄꯣꯠ ꯑꯃ ꯂꯥꯛꯑꯦ꯫ ISIꯗ ꯃꯣꯏ ꯌꯥꯎꯔꯝꯃꯦ ꯍꯥꯏꯕꯒꯤ ꯄꯣꯠ ꯑꯃ ꯂꯩꯔꯦ꯫ ꯐꯣꯔꯦꯟ ꯄꯋꯥꯔꯁꯤꯡꯁꯤ ꯁꯤꯖꯤꯟꯅꯔꯒ ꯃꯈꯣꯏꯅ ꯏꯟꯗꯤꯌꯥꯒꯤ ꯂꯝꯁꯦ ꯊꯨꯒꯥꯏꯔꯒ ꯇꯣꯉꯥꯟꯕ ꯁꯛꯇꯤ ꯑꯃ ꯁꯥꯖꯅꯅꯕ, ꯀꯩꯅꯣ, ꯁꯥꯒꯠꯅꯕ ꯄꯣꯠ ꯑꯃ ꯂꯩ ꯍꯥꯏꯕꯁꯦ, ꯃꯁꯤ ꯇꯣꯉꯥꯟꯕ ꯑꯩꯈꯣꯏꯒꯤ ꯏꯟꯗꯤꯌꯥꯒꯤ ꯏꯟꯇꯦꯂꯤꯖꯦꯟꯁꯅ ꯈꯪꯕ꯫ ꯏꯟꯗꯤꯌꯥꯒꯤ ꯌꯥꯝꯅ ꯃꯊꯥ ꯁꯥꯕ ꯄꯣꯠ ꯑꯃꯅꯤ꯫ ꯃꯁꯤꯒꯤ ꯃꯔꯛꯁꯤꯗ ꯃꯣꯏꯅ ꯇꯧꯔꯤꯕꯗꯨ ꯄꯤꯒꯗ꯭ꯔꯥ ꯄꯤꯔꯣꯏꯗ꯭ꯔꯥ ꯍꯥꯏꯁꯦ ꯇꯣꯉꯥꯟꯕ ꯑꯃꯅꯦꯕ꯫ ꯑꯩꯈꯣꯏꯅ ꯁꯨꯡꯂꯥꯏ ꯍꯥꯏꯗ꯭ꯔꯒꯁꯨ ꯃꯣꯏꯒꯤ ꯄꯣꯠꯇꯨ ꯄꯤꯕ ꯌꯥꯕ꯭ꯔꯥ ꯍꯥꯏꯁꯦ, ꯃꯁꯤꯗꯤ ꯑꯩꯈꯣꯏꯒꯤ ꯃꯅꯤꯄꯨꯔꯅ ꯇꯥꯜꯂꯤ ꯇꯥꯟꯗꯦ ꯍꯥꯏꯕꯒ ꯃꯔꯤ ꯂꯩꯅꯗ꯭ꯔꯦ꯫ ꯑꯗꯩ ꯑꯃꯨꯛ ꯀꯩꯗꯧꯔꯤ? ꯑꯩꯈꯣꯏꯒꯤ ꯃꯅꯤꯄꯨꯔꯗꯅ ꯑꯩꯈꯣꯏꯒꯤ ꯂꯩꯔꯛꯏꯕ ꯑꯃꯠꯇ ꯑꯣꯏꯕꯒꯤ ꯁꯛꯇꯝ ꯑꯃ ꯑꯩꯈꯣꯏ ꯌꯥꯝ ꯀꯨꯏꯅ ꯍꯟꯖꯤꯟ ꯍꯟꯖꯤꯟꯁꯨ ꯍꯥꯏꯅꯔꯦꯀꯣ꯫ ꯑꯩꯈꯣꯏꯒꯤ ꯂꯥꯏ ꯍꯥꯛꯇꯛꯇꯒꯤ ꯂꯥꯛꯑꯕ ꯑꯩꯈꯣꯏꯒꯤ ꯂꯩꯕꯥꯛꯁꯤꯒꯤ ꯑꯄꯨꯟꯕ ꯁꯛꯇꯝꯁꯦ ꯃꯣꯏ ꯊꯨꯒꯥꯏꯅꯔꯛꯄ ꯇꯧꯔꯛꯏꯁꯦ, ꯃꯁꯤꯅꯦꯕ ꯍꯧꯖꯤꯛ ꯌꯥꯝ ꯃꯔꯨ ꯑꯣꯏꯅ ꯑꯩꯈꯣꯏꯅ ꯊꯤꯡꯕ ꯍꯥꯏꯔꯤꯁꯦ꯫ ꯍꯧꯖꯤꯛ ꯃꯌꯥꯝꯅ ꯍꯥꯏꯔꯤꯕ, ꯂꯩꯕꯥꯛꯀꯤꯗꯃꯛꯇ ꯋꯥꯕꯤꯕ, ꯑꯩꯈꯣꯏ ꯂꯩꯕꯥꯛꯁꯦ ꯀꯥꯏꯕ ꯇꯥꯔꯦ ꯍꯥꯏꯅ ꯑꯩꯈꯣꯏ ꯁꯣꯂꯨꯁꯟ ꯄꯨꯔꯛꯎ, ꯁꯣꯂꯨꯁꯟ ꯄꯨꯔꯛꯎ ꯍꯥꯏꯔꯤꯕ꯫ ꯃꯁꯤ ꯁꯣꯂꯨꯁꯟꯁꯤ ꯀꯔꯤꯅꯣ ꯍꯥꯏꯕꯁꯦ, ꯁꯣꯂꯨꯁꯟ ꯀꯔꯤꯅꯣ ꯈꯪꯗꯅ ꯑꯣꯖꯥ ꯑꯃꯗ ꯑꯪꯀ ꯍꯣꯠꯄꯤꯌꯨ, ꯑꯪꯀ ꯍꯣꯠꯄꯤꯌꯨ ꯍꯥꯏꯅ ꯍꯥꯏꯕꯒꯨꯝꯕꯅꯦꯕ꯫ ꯁꯣꯂꯨꯁꯟꯁꯤ ꯀꯩꯅꯣ ꯍꯥꯏꯕꯗꯀꯣ, ꯂꯝꯍꯦꯟꯕ ꯀꯨꯀꯤꯁꯤꯡꯁꯦ ꯋꯥꯔꯛꯄꯤꯌꯣꯕ꯫ ꯁꯣꯂꯨꯁꯟꯁꯤ ꯁꯤꯗ ꯂꯣꯏꯗ꯭ꯔꯣ? ꯀꯨꯀꯤ ꯃꯤꯂꯤꯇꯦꯟꯁꯤꯡꯁꯦ ꯀꯟꯇ꯭ꯔꯣꯜ ꯇꯧꯕꯤꯌꯣꯕ꯫ ꯅꯈꯣꯏꯅ ꯁꯨ ꯊꯝꯖꯤꯟꯗꯅ, ꯈꯨꯠꯂꯥꯏ ꯄꯤꯁꯟꯗꯅ, ꯑꯁꯥꯝ ꯔꯥꯏꯐꯜꯅ ꯃꯇꯦꯡ ꯄꯥꯡꯁꯤꯟꯗꯅ, ꯍꯦꯛ ꯀꯩꯅꯣ, ꯍꯦꯂꯤꯀꯣꯞꯇꯔ ꯄꯥꯏꯔꯛꯄ ꯈꯨꯗꯤꯡꯒꯤ ꯅꯣꯡꯃꯩ ꯀꯥꯞꯄꯛꯇꯅ ꯇꯧꯔꯤꯕ ꯃꯌꯥꯝꯁꯦ ꯇꯧꯕꯤꯌꯣ꯫ ꯑꯗꯣ ꯃꯁꯤ ꯇꯧꯗꯕ꯭ꯔꯥ ꯍꯥꯏ ꯇꯥꯔꯒꯗꯤ ꯑꯩꯈꯣꯏꯅ ꯇꯥꯟꯕꯒꯤ ꯃꯇꯨꯡ ꯏꯟꯅ ꯃꯣꯏꯒꯤ ꯁꯤꯟꯕ ꯍꯧꯔꯛꯑꯦꯕ꯫ ꯑꯁꯥꯝ ꯔꯥꯏꯐꯜ ꯄꯨꯊꯣꯛꯄ ꯍꯧꯔꯦ, ꯃꯊꯪ ꯃꯊꯪ ꯄꯨꯊꯣꯔꯛꯑꯦ꯫ ꯁꯤꯒꯤ ꯃꯔꯛꯇ ꯌꯥꯝ ꯂꯥꯏꯕꯛ ꯐꯕ ꯍꯥꯏꯒꯗ꯭ꯔꯥ, ꯉꯁꯥꯏꯒꯤ ꯑꯩꯈꯣꯏꯒꯤ ꯀꯩꯅꯣꯁꯦ, ꯚꯤꯗꯤꯑꯣ ꯀꯩꯅꯣꯁꯦ, ꯑꯩꯈꯣꯏꯒꯤ ꯏꯟꯇꯔꯅꯦꯠ ꯌꯥꯕ ꯃꯇꯝꯗꯒꯤꯗꯤ ꯑꯩꯈꯣꯏꯅ ꯅꯍꯥꯟꯈꯩ ꯉꯥꯏꯗꯅ ꯂꯩꯔꯝꯕ ꯄꯣꯠ ꯈꯔ ꯊꯣꯛꯂꯛꯑꯦꯕ꯫ ꯄꯣꯠ ꯊꯣꯛꯂꯛꯄ ꯃꯇꯝꯁꯤꯗ ꯃꯗꯣ ꯌꯥꯝ ꯐꯖꯅ ꯁꯤꯖꯤꯟꯅꯁꯦ꯫